ꯃꯅꯤꯄꯨꯔꯒꯤ ꯑꯃꯠꯇ ꯉꯥꯏꯔꯕ ꯁꯦꯟꯇ꯭ꯔꯦꯜ ꯌꯨꯅꯤꯚꯔꯁꯤꯇꯤ ꯑꯃ ꯑꯣꯏꯔꯤꯕ ꯃꯅꯤꯄꯨꯔ ꯌꯨꯅꯤꯚꯔꯁꯤꯇꯤ ꯑꯁꯤ ꯁꯦꯟꯖꯥ ꯊꯨꯝꯖꯥꯅ ꯊꯜꯂꯦ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯄ꯭ꯔꯁꯤꯗꯦꯟꯠ ꯁꯨꯈꯥꯝ ꯕꯤꯗ꯭ꯌꯥꯅꯟꯗꯅ ꯍꯥꯏꯔꯤ꯫ ꯃꯍꯩꯔꯣꯏ ꯂꯨꯞ ꯑꯁꯤꯒꯤ ꯊꯧꯃꯤꯁꯤꯡꯅ ꯉꯁꯤ ꯄꯤꯁ ꯑꯣꯏꯕ ꯃꯑꯣꯡꯗ ꯄ꯭ꯔꯣꯇꯦꯁ ꯑꯃ ꯃꯅꯤꯄꯨꯔ ꯌꯨꯅꯤꯚꯔꯁꯤꯇꯤ ꯃꯅꯨꯡꯗ ꯆꯠꯅꯅꯕ ꯍꯣꯠꯅꯕꯗ ꯌꯨꯅꯤꯚꯔꯁꯤꯇꯤꯒꯤ ꯒꯦꯠꯇ ꯃꯍꯩꯔꯣꯏꯁꯤꯡ ꯑꯃꯗꯤ ꯁꯦꯀ꯭ꯌꯨꯔꯤꯇꯤ ꯄꯥꯔꯁꯣꯅꯦꯜꯁꯤꯡꯒ ꯃꯨꯛꯅꯕ ꯊꯣꯛꯈ꯭ꯔꯦ꯫ ꯌꯨꯅꯤꯚꯔꯁꯤꯇꯤ ꯑꯁꯤꯗ ꯆꯠꯊꯔꯛꯂꯤꯕ ꯍꯨꯔꯥꯟ ꯂꯅꯥꯒꯤ ꯊꯕꯛꯁꯤꯡ ꯇꯧꯕꯤꯒꯅꯨ, ꯅꯤꯌꯣꯝ ꯆꯨꯝꯅ ꯊꯕꯛ ꯇꯧꯕꯤꯌꯨ, ꯊꯕꯛ ꯇꯧꯕ ꯃꯇꯝꯗ ꯃꯔꯤ ꯃꯇꯥ ꯁꯥꯒꯩ ꯅꯥꯇꯩ ꯌꯦꯡꯕꯒꯤ ꯆꯠꯅꯕꯤ ꯌꯥꯅꯤꯡꯗꯦ ꯍꯥꯏꯗꯨꯅ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔꯒꯤ ꯒꯦꯠ ꯃꯃꯥꯡꯗ ꯆꯠꯊꯈꯤꯕ ꯋꯥꯀꯠ ꯃꯤꯐꯝ ꯑꯃꯒ ꯃꯔꯤ ꯂꯩꯅꯅ ꯕꯤꯗ꯭ꯌꯥꯅꯟꯗꯅ ꯃꯈꯥ ꯇꯥꯔꯗꯨꯅ ꯌꯨꯅꯤꯚꯔꯁꯤꯇꯤ ꯑꯁꯤꯗ ꯃꯤꯆꯪ ꯃꯤꯈꯥꯏ ꯅꯥꯏꯕ ꯊꯧꯑꯣꯡꯗ ꯌꯨꯅꯤꯚꯔꯁꯤꯇꯤ ꯑꯁꯤꯒꯤ ꯂꯩꯖꯔꯤꯕ ꯆꯠꯅ ꯀꯥꯡꯂꯣꯟ ꯊꯨꯒꯥꯏꯗꯨꯅ ꯇꯧꯅꯤꯡꯕꯇ ꯇꯧꯗꯨꯅ ꯂꯩꯔꯦ꯫ ꯈꯨꯗꯝ ꯑꯣꯏꯅ, ꯍꯦꯗ ꯑꯣꯐ ꯗꯤꯄꯥꯔꯠꯃꯦꯟꯠ ꯑꯃꯅ ꯗꯤꯟ ꯑꯣꯏꯅ ꯊꯕꯛ ꯄꯥꯏꯍꯟꯕ ꯍꯥꯏꯕꯁꯤ ꯌꯨꯅꯤꯚꯔꯁꯤꯇꯤ ꯑꯁꯤꯒꯤ ꯆꯠꯅ ꯀꯥꯡꯂꯣꯟ ꯊꯨꯒꯥꯏꯕꯅꯤ꯫ ꯆꯠꯊꯔꯤꯕ ꯑꯃꯣꯠꯄ ꯊꯕꯛ ꯊꯧꯔꯝꯁꯤꯡ ꯑꯁꯤ CBIꯒꯨꯝꯕ ꯏꯟꯗꯤꯄꯦꯟꯗꯦꯟꯠ ꯕꯣꯗꯤ ꯑꯃꯗ ꯊꯤꯒꯠꯍꯜꯂꯒꯗꯤ ꯌꯨꯅꯤꯚꯔꯁꯤꯇꯤ ꯑꯁꯤꯗ ꯆꯠꯊꯔꯤꯕ ꯍꯨꯔꯥꯟ ꯂꯅꯥꯒꯤ ꯊꯕꯛ ꯑꯃꯗꯤ ꯑꯣꯊꯣꯔꯤꯇꯤꯒꯤ ꯑꯁꯣꯏꯕꯁꯤꯡ ꯑꯁꯤ ꯃꯤꯌꯥꯝꯗ ꯈꯪꯍꯟꯕ ꯉꯝꯒꯅꯤ꯫ ꯅꯤꯡꯊꯤꯅ ꯊꯤꯒꯠꯇꯨꯅ ꯑꯆꯨꯝꯕ ꯋꯥꯌꯦꯜ ꯑꯃ ꯂꯥꯛꯇ꯭ꯔꯒꯗꯤ ꯌꯨꯅꯤꯚꯔꯁꯤꯇꯤ ꯑꯁꯤ ꯅꯣꯡꯃ ꯅꯣꯡꯃꯒꯤ ꯂꯩꯈꯥ ꯇꯥꯔꯛꯀꯅꯤ ꯍꯥꯏꯈꯤ꯫ ꯃꯅꯤꯄꯨꯔ ꯌꯨꯅꯤꯚꯔꯁꯤꯇꯤꯗ ꯍꯧꯖꯤꯛꯁꯦ ꯅꯦꯄꯣꯇꯤꯖꯝ ꯑꯃꯁꯨꯡ ꯐꯦꯚꯣꯔꯤꯇꯤꯖꯝ ꯇꯧꯔꯀꯥꯟꯗ ꯃꯈꯣꯏ ꯃꯈꯣꯏꯒꯤ ꯃꯤꯁꯤꯡꯅ ꯇꯧꯅꯤꯡ ꯇꯧꯅꯤꯡꯕꯗ ꯇꯧꯕ, ꯃꯅꯤꯄꯨꯔ ꯌꯨꯅꯤꯚꯔꯁꯤꯇꯤꯒꯤ ꯂꯩꯔꯤꯕ ꯔꯨꯜꯁ, ꯑꯦꯛ, ꯑꯣꯔꯗꯤꯅꯥꯟꯁ ꯃꯌꯥꯝꯁꯤꯡꯁꯦ ꯂꯣꯏꯅꯃꯛ ꯚꯥꯏꯑꯣꯂꯦꯠ ꯇꯧꯔꯀꯥꯟꯗ ꯀꯨꯁꯤ ꯔꯥꯁꯤꯗ ꯇꯧꯅꯤꯡ ꯇꯧꯅꯤꯡꯕꯗ ꯇꯧꯔꯛꯄꯒꯤ ꯃꯃꯤ ꯑꯃ ꯌꯥꯝꯅ ꯆꯥꯎꯅ ꯇꯥꯔꯦ꯫ ꯃꯍꯩꯔꯣꯏ ꯈꯨꯟꯅꯥꯏꯗ ꯑꯁꯤꯒꯨꯝꯕ ꯌꯥꯝꯅ ꯍꯨꯔꯥꯟ ꯂꯨꯅꯥꯒꯤ ꯊꯕꯛ ꯆꯠꯊꯔꯛꯄꯁꯤꯗ ꯌꯥꯝ ꯅꯨꯡꯅꯥꯡꯕ ꯑꯃꯈꯛ ꯐꯥꯎꯔꯀꯥꯟꯗ ꯃꯁꯤ ꯌꯨꯅꯤꯚꯔꯁꯤꯇꯤ ꯑꯁꯤꯗ ꯇꯧꯔꯤꯕ ꯊꯕꯛ ꯑꯁꯤ ꯃꯁꯤ ꯆꯨꯝꯊꯣꯛꯍꯧꯗ꯭ꯔꯕꯗꯤ ꯌꯨꯅꯤꯚꯔꯁꯤꯇꯤ ꯑꯁꯤ ꯅꯣꯡꯃ ꯅꯣꯡꯃꯒꯤ ꯂꯩꯈꯥ ꯇꯥꯔꯛꯑꯅꯤ ꯍꯥꯏꯕ ꯐꯤꯕꯝꯗꯨꯅꯤ꯫ ꯃꯁꯤꯗ KSAꯅ ꯃꯍꯩꯔꯣꯏ ꯂꯨꯞ ꯑꯃ ꯑꯣꯏꯅ ꯍꯤꯔꯝꯁꯤꯗ ꯃꯤꯠꯌꯦꯡ ꯆꯪꯖꯔꯀꯥꯟꯗ HODꯁꯤ ꯎꯅꯔꯀꯥꯟꯗ ꯂꯩꯔꯤꯕ ꯏꯁꯨꯁꯤ ꯀꯔꯤꯅꯣ, ꯀꯝꯗꯧꯕꯅꯣ ꯍꯥꯏꯅ ꯋꯥꯔꯤ ꯁꯥꯟꯅꯅꯕ ꯍꯣꯠꯅꯕ ꯃꯇꯝꯗ ꯃꯈꯣꯏꯒꯤ ꯑꯔꯥꯟꯕ ꯑꯗꯨ ꯀꯨꯞꯁꯜꯂꯀꯥꯟꯗ ꯍꯨꯔꯥꯟꯕ ꯑꯗꯨ ꯀꯨꯞꯁꯟꯕ ꯌꯥꯅꯅꯕꯒꯤꯗꯃꯛꯇ ꯌꯥꯝꯅ ꯇꯥꯕꯗ ꯀꯤ ꯇꯨꯀꯠꯆꯔꯕ ꯍꯪꯒꯣꯏꯅꯤꯡꯉꯥꯏ ꯑꯣꯏꯔꯕ ꯋꯥꯐꯝ ꯀꯌꯥ ꯑꯃ ꯃꯔꯤ ꯃꯈꯣꯡ ꯁꯝꯅꯗꯅ ꯄꯨꯁꯜꯂꯀꯥꯟꯗ ꯃꯍꯩꯔꯣꯏ ꯂꯨꯞꯁꯤꯡꯒꯤ ꯀꯦꯔꯦꯛꯇꯔꯕꯨ ꯑꯦꯁꯥꯁꯤꯅꯦꯠ ꯇꯧꯅꯅꯕ ꯍꯣꯠꯅꯔꯛꯄ, ꯑꯗꯨꯒ ꯏꯁꯨ ꯑꯁꯤ ꯗꯥꯏꯚꯔꯠ ꯇꯧꯔꯀꯥꯟꯗ ꯃꯈꯣꯏꯒꯤ ꯍꯨꯔꯥꯟꯕꯁꯤꯡ ꯑꯗꯣ ꯃꯗꯨ ꯀꯨꯞꯁꯟꯅꯅꯕ ꯍꯣꯠꯅꯔꯛꯄ ꯑꯗꯨ KSAꯅ ꯑꯀꯟꯕ ꯃꯑꯣꯡꯗ ꯀꯟꯗꯦꯝ ꯇꯧꯏ꯫ ꯃꯁꯤꯗ ꯆꯠꯊꯔꯤꯕ ꯑꯃꯣꯠꯄ ꯊꯕꯛ ꯊꯧꯔꯝꯁꯤꯡ ꯑꯁꯦ CBIꯒꯨꯝꯕ ꯑꯗꯨꯒꯨꯝꯕ ꯏꯟꯗꯤꯄꯦꯟꯗꯦꯟ ꯕꯣꯗꯤ ꯑꯃꯅ ꯐꯖꯅ ꯊꯤꯒꯠꯂꯒꯗꯤ ꯌꯨꯅꯤꯚꯔꯁꯤꯇꯤꯒꯤ ꯑꯣꯊꯣꯔꯤꯇꯤꯒꯤ ꯑꯁꯣꯏꯕꯁꯤꯡ, ꯃꯈꯣꯏꯅ ꯆꯠꯊꯔꯤꯕ ꯑꯃꯣꯠꯄ ꯍꯨꯔꯥꯟ ꯂꯨꯅꯥꯒꯤ ꯊꯕꯛꯁꯤꯡ ꯑꯁꯦ ꯃꯌꯦꯛ ꯁꯦꯡꯅ ꯂꯩꯕꯥꯛ ꯃꯌꯥꯝꯗ ꯂꯣꯏꯅꯃꯛ ꯑꯗꯨ ꯊꯣꯛꯂꯛꯀꯅꯤ꯫ ꯃꯁꯤ ꯊꯤꯒꯠꯂꯀꯥꯟꯗ ꯃꯁꯤꯒꯤ ꯑꯆꯨꯝꯕ ꯋꯥꯌꯦꯜ ꯑꯃ ꯃꯁꯤ ꯂꯥꯛꯇ꯭ꯔꯒꯗꯤ ꯌꯨꯅꯤꯚꯔꯁꯤꯇꯤ ꯑꯁꯤ ꯀꯟꯕꯗ ꯈꯔ ꯋꯥꯅ ꯊꯣꯛꯂꯛꯀꯅꯤ ꯍꯥꯏꯕ ꯋꯥꯐꯝꯗꯨꯅꯤ ꯑꯩꯈꯣꯏꯅ ꯊꯝꯖꯅꯤꯡꯉꯤꯁꯦ꯫ ꯅꯥꯀꯜ ꯑꯃꯔꯣꯝꯗ ꯌꯨꯅꯤꯚꯔꯁꯤꯇꯤ ꯑꯁꯤꯒꯤ ꯃꯅꯤꯄꯨꯔꯤ ꯗꯤꯄꯥꯔꯠꯃꯦꯟꯠꯀꯤ ꯃꯍꯩꯔꯣꯏ ꯐꯤꯂꯦꯝ ꯕꯥꯂꯦꯁꯣꯔꯅ ꯐꯣꯡꯗꯣꯔꯛꯄꯗ, ꯌꯨꯅꯤꯚꯔꯁꯤꯇꯤ ꯑꯁꯤꯗ ꯉꯁꯤ ꯊꯣꯛꯂꯤꯕ ꯊꯧꯗꯣꯛ ꯑꯁꯤ ꯌꯥꯝꯅ ꯏꯀꯥꯏꯅꯤꯡꯉꯥꯏꯅꯤ꯫ ꯑꯣꯖꯥ ꯂꯧꯕꯒꯤ ꯃꯇꯥꯡꯗ ꯀꯣꯔꯠꯇ ꯀꯦꯁ ꯂꯩꯔꯤꯕ ꯋꯥꯐꯝ ꯐꯥꯎꯕ ꯄꯨꯊꯣꯛꯇꯨꯅ MUꯅ ꯋꯥꯔꯣꯏꯁꯤꯟ ꯄꯨꯔꯛꯎ ꯍꯥꯏꯕ ꯑꯁꯤ ꯌꯥꯅꯤꯡꯗꯦ꯫ MUꯅ ꯋꯥꯔꯣꯏꯁꯤꯟ ꯄꯨꯔꯛꯄ ꯉꯝꯂꯝꯂꯕꯗꯤ ꯀꯣꯔꯠꯇ ꯆꯠꯂꯝꯗ꯭ꯔꯕꯁꯨ ꯌꯥꯏ꯫ ꯀꯨꯝꯖꯥ 2020ꯗꯒꯤ ꯍꯧꯔꯒ ꯃꯅꯤꯄꯨꯔꯤ ꯗꯤꯄꯥꯔꯠꯃꯦꯟꯠꯇ ꯒꯦꯁ ꯂꯦꯛꯆꯔꯔ ꯑꯣꯏꯅ ꯂꯩꯔꯤꯕꯁꯤꯡ ꯑꯦꯛꯁꯇꯦꯟ ꯇꯧꯔꯒ ꯂꯥꯛꯄ ꯑꯁꯤꯅ ꯉꯁꯤꯒꯤ ꯏꯔꯥꯡ ꯑꯁꯤ ꯊꯣꯛꯂꯛꯄꯒꯤ ꯃꯔꯝ ꯑꯃꯁꯨꯅꯤ꯫ ꯍꯤꯔꯝ ꯑꯁꯤꯒꯤ ꯃꯇꯥꯡꯗ ꯋꯥꯔꯣꯏꯁꯤꯟ ꯄꯨꯔꯛꯅꯕꯒꯤꯗꯃꯛꯇ ꯒꯦꯁꯇ ꯂꯩꯔꯤꯕ ꯂꯦꯛꯆꯔꯔꯁꯤꯡ ꯑꯁꯤ ꯂꯧꯊꯣꯛꯀꯗꯕꯅꯤ ꯍꯥꯏꯈꯤ꯫ ꯀꯣꯔꯠꯇ ꯀꯦꯁ ꯂꯩꯕ, CBIꯒꯤ ꯀꯦꯁ ꯂꯩꯈ꯭ꯔꯕ ꯋꯥꯐꯝ ꯐꯥꯎꯕꯗ ꯄꯨꯊꯣꯔꯛꯇꯅ MUꯅ ꯋꯥꯔꯣꯏꯁꯤꯟ ꯄꯨꯔꯛꯎ ꯍꯥꯏꯕꯁꯤ ꯀꯔꯝꯕ ꯃꯈꯜꯒꯤ ꯀꯅꯥꯅ ꯌꯥꯒꯗꯣꯏꯅꯣ? MUꯁꯤꯒ ꯀꯣꯔꯠꯀ ꯀꯅꯥꯅ ꯍꯦꯟꯅ ꯃꯔꯨ ꯑꯣꯏꯕꯒꯤ, ꯀꯅꯥꯅ ꯍꯦꯟꯅ ꯆꯥꯎꯕꯒꯦ ꯍꯥꯏꯕꯗꯨꯅꯤ꯫ MUꯅ ꯋꯥꯔꯣꯏꯁꯤꯟꯗꯨ ꯄꯨꯔꯛꯄ ꯌꯥꯔꯝ ꯇꯥꯔꯒꯗꯤ ꯅꯍꯥꯟꯅ ꯀꯣꯔꯠꯇ ꯆꯠꯂꯝꯗꯕꯁꯨ ꯌꯥꯏ, CBIꯒꯤ ꯀꯦꯁ ꯇꯧꯔꯝꯗꯕꯁꯨ ꯌꯥꯏ꯫ ꯑꯗꯨꯁꯨ ꯅꯠꯇꯅ ꯑꯣꯖꯥꯗ ꯑꯀꯤ ꯑꯈꯪ ꯄꯤꯔꯝꯕꯒꯤ ꯊꯧꯑꯣꯡꯁꯤꯗ ꯃꯁꯥꯅ ꯃꯁꯥꯕꯨ ꯂꯥꯜꯂꯦ ꯍꯥꯏꯕꯒꯤ ꯃꯍꯨꯠꯇ ꯍꯦꯟꯅ ꯑꯣꯟꯈꯠꯂꯛꯑꯀꯥꯟꯗ ꯑꯣꯖꯥꯗ ꯑꯗꯨꯒꯨꯝꯕ ꯑꯣꯖꯥꯒ ꯁꯥꯇ꯭ꯔꯒ ꯂꯩꯅꯒꯗꯕ ꯃꯔꯤꯗ ꯏꯊꯤꯛꯁ ꯌꯥꯎꯕ ꯌꯥꯎꯗꯕ ꯑꯗꯨ ꯇꯥꯏ꯫ ꯇꯁꯦꯡꯅ ꯃꯦꯗꯥꯝꯗꯨꯅ ꯑꯣꯖꯥꯁꯤꯡꯗꯨ ꯀꯧꯁꯤꯜꯂꯒ ꯄꯨꯟꯅ ꯋꯥꯔꯤ ꯁꯥꯟꯅꯃꯤꯟꯅꯁꯤ ꯍꯥꯏꯕ ꯃꯇꯝꯗ ꯀꯣꯟꯅ ꯊꯥꯖꯤꯜꯂꯒ ꯊꯣꯡ ꯂꯣꯟꯁꯤꯜꯂꯤꯁꯤ ꯃꯁꯤ ꯁꯥꯇ꯭ꯔ ꯑꯃ ꯑꯣꯏꯕꯒꯤ ꯇꯧꯐꯝ ꯊꯣꯛꯄ ꯃꯊꯧꯔꯥ? ꯁꯥꯇ꯭ꯔꯅ ꯑꯣꯖꯥ ꯑꯃꯗ ꯀꯔꯝ ꯀꯔꯝꯕ ꯊꯧꯑꯣꯡ ꯆꯠꯀꯗꯒꯦ ꯍꯥꯏꯕꯁꯤ, ꯃꯁꯤꯒꯨꯝꯕꯒꯤ ꯊꯧꯑꯣꯡꯁꯤꯗ ꯃꯁꯥꯅ ꯃꯁꯥꯕꯨ ꯌꯥꯝ ꯆꯨꯝꯕꯗꯤ ꯁꯥꯖꯕ ꯍꯥꯏꯇꯥꯔꯦ꯫ ꯃꯗꯨꯒꯤ ꯊꯧꯑꯣꯡ ꯇꯧꯔꯛꯄꯁꯤ ꯇꯁꯦꯡꯅ ꯌꯥꯖꯅꯤꯡꯗꯦ꯫ ꯃꯌꯥꯝꯒꯤ ꯂꯨꯆꯤꯡꯕ ꯑꯃ ꯑꯣꯏꯔꯒꯗꯤ, ꯂꯥꯟꯈ꯭ꯔꯒꯗꯤ, ꯁꯣꯏꯈ꯭ꯔꯒꯗꯤ ꯂꯥꯟꯈ꯭ꯔꯦ ꯍꯥꯏꯕ ꯉꯝꯕꯒꯤ ꯊꯧꯑꯣꯡ ꯑꯃꯈꯛ ꯂꯩꯒꯗꯕꯅꯤ꯫ ꯃꯁꯤꯃꯛ ꯍꯧꯖꯤꯛ ꯍꯧꯖꯤꯛꯁꯨ ꯂꯩꯕꯥꯛꯀꯤ ꯏꯔꯥꯡꯁꯤ ꯇꯧꯅꯔꯤꯕ ꯊꯧꯑꯣꯡ ꯑꯃꯅꯦꯕ꯫ ꯁꯣꯏꯈ꯭ꯔꯦ, ꯂꯥꯟꯈ꯭ꯔꯦ ꯍꯥꯏꯔ ꯀꯥꯟꯗ ꯀꯨꯞꯁꯤꯜꯂꯒ ꯃꯔꯥꯜ ꯂꯩꯇꯕ ꯃꯤ ꯃꯌꯥꯝꯕꯨ ꯁꯦꯡꯗꯣꯛꯍꯟꯗꯅ ꯈꯣꯠꯇꯣꯛꯍꯟꯗꯅ ꯇꯧꯕꯒꯤ ꯊꯧꯑꯣꯡꯁꯦ ꯃꯁꯤꯃꯛ ꯇꯁꯦꯡꯅ ꯌꯥꯖꯅꯤꯡꯗꯦ꯫